ꯃꯤꯖꯣꯔꯥꯝ ꯑꯃꯁꯨꯡ ꯃꯅꯤꯄꯨꯔ ꯐꯥꯎꯗꯨꯅ ꯄꯨꯁꯤꯜꯂꯛꯈꯤꯕ ꯂꯨꯄꯥ ꯀ꯭ꯔꯣꯔ 472.51 ꯔꯣꯝꯒꯤ ꯃꯃꯜ ꯑꯣꯏꯒꯗꯕ ꯇꯣꯉꯥꯟ ꯇꯣꯉꯥꯟꯕ ꯗ꯭ꯔꯒꯁꯤꯡ ꯑꯁꯥꯝ ꯂꯩꯉꯥꯛꯅ ꯗꯤꯁꯄꯣꯖ ꯇꯧꯈ꯭ꯔꯦ꯫ ꯗ꯭ꯔꯒꯀꯤ ꯃꯥꯌꯣꯛꯇ ꯆꯪꯁꯤꯜꯂꯤꯕ ꯈꯣꯡꯊꯥꯡ ꯑꯁꯤ ꯑꯅꯧꯕ ꯂꯦꯚꯦꯜ ꯑꯃꯗ ꯌꯧꯔꯛꯂꯦ ꯍꯥꯏꯅ ꯑꯁꯥꯝꯒꯤ ꯆꯤꯐ ꯃꯤꯅꯤꯁꯇꯔ ꯍꯤꯃꯟꯇ ꯕꯤꯁ꯭ꯋꯥ ꯁꯔꯃꯅ ꯐꯣꯡꯗꯣꯛꯈ꯭ꯔꯦ꯫ ꯑꯁꯥꯝ ꯂꯩꯉꯥꯛꯅ ꯁꯤꯟꯗꯨꯅ ꯒꯨꯋꯥꯍꯥꯇꯤꯗ ꯄꯥꯡꯊꯣꯛꯈꯤꯕ ꯃꯌꯥꯏ ꯀꯥꯕ ꯆꯤꯟꯖꯥꯛ ꯃꯥꯡꯍꯟꯕꯒꯤ ꯊꯧꯔꯝ ꯑꯗꯨꯗ ꯆꯤꯐ ꯃꯤꯅꯤꯁꯇꯔ ꯍꯤꯃꯟꯇ ꯕꯤꯁ꯭ꯋꯥ ꯁꯔꯃ ꯑꯃꯗꯤ ꯃꯍꯥꯛꯀꯤ ꯀꯦꯕꯤꯅꯦꯠ ꯃꯤꯅꯤꯁꯇꯔꯁꯤꯡ ꯖꯌꯟꯇ ꯃꯜꯂꯥ ꯕꯥꯔꯨꯋꯥ ꯑꯃꯁꯨꯡ ꯅꯥꯔꯥꯌꯟ ꯗꯦꯀꯥ ꯌꯥꯎꯅ ꯑꯁꯥꯝ ꯄꯨꯂꯤꯁ ꯑꯃꯗꯤ ꯂꯩꯉꯥꯛꯀꯤ ꯃꯀꯣꯛ ꯊꯣꯡꯕ ꯑꯣꯐꯤꯁꯤꯌꯦꯜ ꯀꯌꯥꯁꯨ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯆꯤꯐ ꯃꯤꯅꯤꯁꯇꯔ ꯍꯤꯃꯟꯇ ꯕꯤꯁ꯭ꯋꯥ ꯁꯔꯃꯅ ꯁꯣꯁꯤꯌꯦꯜ ꯃꯤꯗꯤꯌꯥꯗ ꯊꯥꯒꯠꯂꯛꯄ ꯄꯣꯁꯠ ꯑꯃꯗ ꯗ꯭ꯔꯒꯁꯤꯡ ꯑꯗꯨ ꯔꯣꯗ ꯔꯣꯂꯔ ꯁꯤꯖꯤꯟꯅꯗꯨꯅ ꯇꯛꯈꯥꯏꯈꯤꯕꯒꯤ ꯃꯃꯤ ꯎꯔꯤ꯫ ꯗ꯭ꯔꯒꯁꯤꯡ ꯑꯗꯨ ꯍꯥꯏ ꯇꯦꯝꯄꯔꯦꯆꯔ ꯏꯟꯁꯤꯅꯔꯦꯇꯔꯁꯨ ꯁꯤꯖꯤꯟꯅꯗꯨꯅ ꯃꯥꯡꯍꯟꯈꯤ꯫ ꯉꯔꯥꯡ ꯃꯥꯡꯍꯟꯈ꯭ꯔꯕ ꯄꯣꯠꯂꯝꯁꯤꯡ ꯑꯗꯨꯒꯤ ꯃꯅꯨꯡꯗ ꯃꯣꯔꯐꯤꯟ ꯀꯦꯖꯤ 39.0678, ꯑꯣꯄꯤꯌꯝ ꯀꯦꯖꯤ 79.770, ꯍꯦꯔꯣꯏꯟ ꯀꯦꯖꯤ 58.877, ꯀꯣꯀꯦꯟ ꯒ꯭ꯔꯥꯝ 471, ꯌꯥꯕꯥ ꯇꯦꯕ꯭ꯂꯦꯠ ꯂꯥꯈ 19.02, ꯀꯐ ꯁꯤꯔꯞ ꯕꯣꯇꯜ ꯂꯥꯈ 2.29, ꯒꯟꯖꯥ ꯀꯦꯖꯤ 37,796.34 ꯑꯃꯗꯤ ꯄꯣꯄꯤ ꯁ꯭ꯇ꯭ꯔꯣ ꯀꯦꯖꯤ 9.49 ꯌꯥꯎꯔꯤ꯫ ꯊꯧꯔꯝ ꯑꯗꯨꯗ, ꯉꯥꯛꯄꯤꯒꯅꯤ, ꯑꯗꯨꯒ ꯃꯔꯤ ꯂꯩꯅꯅ ꯆꯤꯐ ꯃꯤꯅꯤꯁꯇꯔ ꯍꯤꯃꯟꯇ ꯕꯤꯁ꯭ꯋꯥ ꯁꯔꯃꯅ ꯍꯥꯏ, ꯗ꯭ꯔꯒꯀꯤ ꯃꯥꯌꯣꯛꯇ ꯑꯁꯥꯝ ꯂꯩꯉꯥꯛꯅ ꯆꯪꯁꯤꯜꯂꯛꯂꯤꯕ ꯈꯣꯡꯖꯪ ꯑꯁꯤꯗ ꯃꯥꯏꯀꯩ ꯀꯌꯥꯗꯒꯤ ꯁꯄꯣꯔꯠ ꯐꯪꯉꯤ꯫ ꯈꯣꯡꯖꯪ ꯑꯁꯤꯗ ꯇ꯭ꯔꯦꯖꯔꯤ ꯑꯃꯁꯨꯡ ꯑꯣꯄꯣꯖꯤꯁꯟꯒꯤ ꯕꯦꯟꯆ ꯑꯅꯤꯃꯛꯇꯒꯤ ꯃꯇꯦꯡ ꯄꯥꯡꯂꯛꯇꯨꯅ ꯕꯖꯦꯠ ꯁꯦꯁꯟꯗ ꯗ꯭ꯔꯒ ꯂꯂꯣꯟꯕꯁꯤꯡꯒꯤ ꯃꯥꯌꯣꯛꯇ ꯂꯦꯞꯈꯤ꯫ ꯍꯧꯈꯤꯕ ꯆꯍꯤ 5ꯔꯣꯝ ꯑꯁꯤꯗ ꯑꯁꯥꯝ ꯄꯨꯂꯤꯁꯅ NDPS ꯑꯦꯛꯠꯀꯤ ꯃꯈꯥꯗ ꯀꯦꯁ 3,300ꯔꯣꯝ ꯔꯦꯖꯤꯁꯇꯔ ꯇꯧꯔꯛꯈꯤ꯫ ꯄꯣꯠꯂꯝꯁꯤꯡ ꯑꯗꯨ ꯑꯌꯥꯝꯕ ꯃ꯭ꯌꯥꯟꯃꯥꯔꯗꯒꯤ ꯍꯧꯔꯛꯂꯒ ꯃꯤꯖꯣꯔꯥꯝ ꯑꯃꯁꯨꯡ ꯃꯅꯤꯄꯨꯔ ꯐꯥꯎꯗꯨꯅ ꯄꯨꯁꯤꯜꯂꯛꯄꯅ ꯑꯌꯥꯝꯕꯅꯤ꯫ ꯗ꯭ꯔꯒ ꯂꯂꯣꯟꯕꯗ ꯁꯛꯆꯨ ꯅꯠꯇ꯭ꯔꯒ ꯐꯨꯔꯨꯞ ꯀꯥꯡꯂꯨꯞ ꯈꯥꯏꯗꯦ꯫ ꯗ꯭ꯔꯒꯀꯤ ꯅꯦꯠꯋꯥꯔꯛ ꯑꯁꯤꯗꯤ ꯑꯣꯔꯒꯅꯥꯏꯖ ꯑꯣꯏꯔꯕ ꯌꯥꯝꯅ ꯆꯥꯎꯕ ꯅꯦꯠꯋꯥꯔꯛ ꯑꯃꯅꯤ꯫ ꯍꯧꯖꯤꯛ ꯗ꯭ꯔꯒꯀꯤ ꯏꯁꯨꯁꯤꯡ ꯑꯁꯤ ꯂꯥꯛꯁꯤꯟꯅꯕ ꯃꯔꯤ ꯂꯩꯅꯕꯁꯤꯡꯒ ꯇꯥꯟꯅꯔꯒ ꯃꯅꯤꯄꯨꯔ ꯑꯃꯁꯨꯡ ꯃ꯭ꯌꯥꯟꯃꯥꯔꯒ ꯂꯣꯟꯅꯕ ꯃꯐꯝꯁꯤꯡꯗ ꯁꯦꯀ꯭ꯌꯨꯔꯤꯇꯤꯒꯤ ꯊꯕꯛ ꯊꯧꯔꯝꯁꯤꯡ ꯀꯟꯈꯠꯍꯜꯂꯦ꯫ ꯕꯣꯔꯗꯔ ꯐꯦꯟꯁꯤꯡ ꯈꯛꯇꯅꯗꯤ ꯗ꯭ꯔꯒꯀꯤ ꯏꯁꯨ ꯑꯁꯤ ꯂꯣꯏꯁꯤꯟꯕ ꯉꯝꯂꯣꯏ ꯍꯥꯏꯅ ꯃꯍꯥꯛꯅ ꯃꯈꯥ ꯇꯥꯅ ꯐꯣꯡꯗꯣꯛꯈꯤ꯫